Hello guys, welcome back to my channel. ꯃꯌꯥꯝꯒꯤ ꯃꯐꯝꯗꯒꯤ ꯑꯅꯧꯕ ꯚꯤꯗꯤꯑꯣ ꯑꯃ ꯄꯨꯗꯨꯅ ꯂꯥꯛꯑꯦꯀꯣ ꯉꯁꯤ. ꯑꯗꯣ ꯉꯁꯤꯒꯤ ꯚꯤꯗꯤꯑꯣꯁꯤꯁꯨ ꯄ꯭ꯔꯦꯡ ꯀꯣꯜ ꯑꯣꯏꯗꯣꯏꯅꯤꯀꯣ. ꯏꯌꯥꯝꯕ ꯈꯝꯕ ꯑꯩꯐꯝꯗ ꯑꯗꯨꯒ ꯄ꯭ꯔꯦꯡ ꯀꯣꯜꯁꯤ ꯇꯧꯁꯤꯟꯗꯣꯏꯅꯤ. ꯑꯗꯨ ꯇꯧꯔꯒ ꯌꯦꯡꯃꯤꯟꯅꯔꯁꯤ ꯀꯃꯥꯏ ꯀꯃꯥꯏ ꯇꯧꯕ ꯍꯥꯏꯗꯣ. Hello. ꯏꯌꯥꯝꯕ ꯈꯝꯕ ꯑꯩꯐꯝ ꯅꯠꯇ꯭ꯔꯣ? ꯈꯝꯕ ꯑꯩꯐꯝ ꯅꯠꯇ꯭ꯔꯥ ꯍꯥꯏꯕ? ꯑꯣ ꯀꯩꯗꯧꯔꯝꯃꯤꯅꯣ? ꯑꯗꯨꯝ ꯏꯌꯥꯝꯕꯒꯤ ꯁꯕꯁꯀ꯭ꯔꯥꯏꯕꯔꯅꯤꯅꯦ ꯑꯩꯕꯨꯗꯤ. ꯑꯣ ꯑꯩ ꯁꯨꯅꯥꯏꯗꯒꯤꯅꯤ, ꯁꯥꯏꯈꯣꯝ ꯂꯩꯀꯥꯏꯗꯒꯤꯅꯤ. ꯑꯗꯣ ꯏꯌꯥꯝꯕꯗ ꯀꯩꯅꯣꯝ ꯍꯥꯏꯅꯤꯡꯕ ꯍꯥꯏꯇꯥꯔꯦꯀꯣ. ꯅꯨꯡꯉꯥꯏꯖꯗꯕ ꯑꯃ ꯂꯩꯕ. ꯅꯨꯡꯉꯥꯏꯇꯕ ꯑꯃ ꯂꯩꯕ ꯏꯌꯥꯝꯕꯒꯤ ꯃꯐꯝꯗ. ꯏꯌꯥꯝꯕꯒꯤ ꯆꯦꯅꯦꯜ ꯂꯩꯀꯣ. ꯑꯗꯣ ꯁꯕꯁꯀ꯭ꯔꯥꯏꯕꯔꯅꯤ ꯏꯌꯥꯝꯕꯒꯤ. ꯑꯗꯣ ꯁꯤꯕ ꯆꯤꯡ ꯂꯥꯛꯏꯗꯅꯀꯣ ꯏꯌꯥꯝꯕꯁꯦ. ꯑꯗꯨꯒ ꯂꯥꯛꯄꯗ ꯑꯩꯁꯨ ꯌꯨꯇ꯭ꯌꯨꯕ ꯆꯦꯅꯦꯜ ꯂꯩꯕꯅꯤꯅ ꯕ꯭ꯂꯣꯛ ꯀꯥꯞꯀꯦꯅ ꯂꯥꯛꯄ. ꯑꯗꯨꯒ ꯑꯩꯅ ꯏꯌꯥꯝꯕꯁꯦ ꯀꯧꯕꯀꯣ. ꯑꯗꯨꯒ ꯏꯒꯅꯣꯔ ꯇꯧꯔ ꯆꯠꯈꯤꯕꯒꯤ ꯋꯥꯅꯤ. ꯇꯥꯍꯧꯗꯕ ꯅꯠꯇꯦ, ꯇꯥꯅ ꯈꯤꯇꯪ ꯌꯦꯡꯊꯣꯛꯑꯝꯃꯒꯅꯦ, ꯍꯥꯏꯗꯤ ꯂꯩꯊꯣꯛꯑ ꯌꯦꯡꯉꯝꯃꯒ ꯑꯗꯨꯗꯒꯤ ꯑꯗꯨꯝ ꯆꯠꯈꯤꯕꯒꯤ ꯋꯥꯅꯤꯗ. ꯅꯠꯇꯦ, ꯑꯩꯅ ꯑꯅꯤꯔꯛꯅꯦꯕ ꯀꯧꯏꯗꯣꯀꯣ. ꯑꯅꯤꯔꯛꯃꯛ ꯍꯥꯏꯗꯤ ꯀꯩꯅꯣ ꯇꯧꯔꯛꯏꯕ. ꯈꯔ ꯆꯤꯡꯉꯝꯃꯒ ꯑꯗꯨꯝ ꯃꯥꯏ ꯂꯩꯊꯣꯛꯑ ꯆꯠꯈꯤꯕꯗꯣ. ꯍꯥꯏꯒꯠꯂꯒ ꯆꯠꯈꯤꯕꯗꯣ. ꯈꯔ ꯐꯥꯎꯔꯦ ꯀꯥꯏꯅ, ꯍꯥꯏꯗꯤ ꯈꯔ ꯑꯐꯥꯎ ꯁꯥꯕ ꯑꯗꯨꯃꯥꯏꯅꯒ ꯃꯥꯟꯕ. ꯃꯃꯥꯡꯗꯗꯤ ꯇꯥꯔꯝꯈꯤꯔꯣꯏ. ꯁꯨꯅꯥꯏ ꯁꯥꯏꯈꯣꯝ ꯂꯩꯀꯥꯏ. ꯔꯣꯁꯟ. ꯁꯥꯒꯩ ꯍꯥꯏꯕ ꯌꯥꯗꯦ. ꯀꯩꯗꯧꯔꯝꯃꯤꯅꯣ? ꯑꯗꯣ ꯌꯥꯝ ꯍꯥꯏꯒꯠꯄꯗꯣ ꯑꯇꯣꯞꯄ ꯃꯤꯅ ꯀꯧꯕꯗꯗꯤꯀꯣ, ꯃꯤ ꯃꯥꯡꯗꯒꯗꯤ ꯄꯨꯟꯅꯒ ꯀꯩꯅꯣ ꯇꯧꯈꯤꯕ ꯎꯏꯕꯀꯣ. ꯐꯣꯇꯣꯒ ꯀꯥꯞꯈꯤꯕ ꯎꯏꯕꯀꯣ. ꯑꯗꯨꯒ ꯑꯩꯅ ꯀꯧꯕꯗꯗꯤ ꯑꯩꯅ ꯍꯥꯏꯗꯤ ꯏꯌꯥꯝꯕꯒꯤ ꯆꯦꯅꯦꯜꯗꯣ ꯒ꯭ꯔꯣꯁꯨ ꯑꯣꯏꯕꯅꯤꯅ ꯑꯩꯅ ꯚꯤꯗꯤꯑꯣ ꯑꯝꯇ ꯑꯩꯒꯤꯗꯁꯨ ꯍꯥꯏꯕꯤꯌꯨ ꯍꯥꯏꯅ ꯍꯥꯏꯒꯦ ꯇꯧꯕꯗ, ꯑꯗꯨꯒ ꯑꯩꯒꯤꯗꯨꯕꯨꯗꯤ ꯌꯦꯡꯉꯝꯗꯅ ꯆꯠꯈꯤꯕꯒꯤ ꯋꯥꯅꯤꯗ. ꯍꯣꯏ. ꯑꯣ ꯕꯤꯖꯤꯔꯣ ꯍꯧꯖꯤꯛ? ꯕꯤꯖꯤꯔꯥ ꯍꯥꯏꯕ? ꯑꯧ ꯀꯩ ꯊꯕꯛ ꯑꯣꯏꯗꯣꯏꯅꯣ? ꯔꯣꯁꯟ ꯍꯥꯏꯕꯅꯤ. ꯍꯣꯏ ꯍꯣꯏ. ꯐꯔꯦ ꯐꯔꯦ. ꯐꯦꯜꯒ ꯆꯞ ꯃꯥꯟꯅꯔꯦ. ꯐꯦꯜ ꯑꯣꯏꯔꯦꯀꯣ. ꯑꯩꯒꯤ ꯄ꯭ꯔꯦꯡ ꯁꯛꯁꯦꯁ ꯑꯃ ꯑꯣꯏꯗ꯭ꯔꯤ. ꯍꯟꯗꯛ ꯑꯃꯨꯛꯐꯥꯎ ꯁꯛꯁꯦꯁ ꯑꯣꯏꯗ꯭ꯔꯤ ꯇꯧꯔꯛꯄꯗꯒꯤ. ꯑꯗꯣ ꯍꯥꯏꯗꯣꯛꯈ꯭ꯔꯒꯦ ꯑꯗꯨꯃꯥꯏ ꯀꯣꯜ ꯇꯧꯔꯒ. ꯍꯜꯂꯣ. ꯀꯅꯥꯅꯣ ꯀꯩꯅꯣꯝꯇ ꯍꯥꯏꯕꯤꯌꯣꯅꯦ ꯐꯖꯅ. ꯏꯌꯥꯝꯕꯁꯦ ꯍꯧꯖꯤꯛ ꯀꯩꯗꯧꯔꯝꯃꯤꯅꯣ? ꯑꯩ ꯀꯩꯅꯣꯒꯤꯅꯦ, ꯏꯔꯥꯡꯒꯤ ꯃꯇꯥꯡꯗ ꯑꯩꯈꯣꯏꯒꯤ ꯅ꯭ꯌꯨꯁꯀꯤ ꯃꯇꯥꯡ ꯋꯥꯔꯤ ꯇꯥꯊꯣꯛ ꯇꯥꯁꯤꯟ ꯇꯧꯅꯔꯝꯕꯅꯦꯕ. ꯑꯗꯣ ꯁꯤꯗ ꯀꯩ ꯂꯝꯗꯒꯤꯅꯣ ꯀꯩꯅꯣ ꯐꯖꯅ ꯑꯝꯇ ꯍꯥꯏꯕꯤꯔꯛꯑꯣ. ꯑꯧ ꯍꯥꯏꯔꯛꯀꯦ ꯉꯥꯏꯈꯣꯀꯣ. ꯑꯗꯣ ꯃꯇꯥꯡꯁꯤꯒꯕꯨꯗꯤ ꯆꯥꯟꯅꯗ꯭ꯔꯦꯕꯀꯣ ꯈꯔꯀꯣ. ꯑꯗꯨꯅ ꯐꯖꯅ ꯍꯥꯏꯕꯤꯔꯛꯑꯣ. ꯑꯩ ꯃꯇꯨꯡ ꯊꯕꯛ ꯑꯔꯨꯕ ꯋꯥꯔꯤ ꯇꯥꯟꯅꯕ ꯂꯩꯌꯦꯕ. ꯃꯥꯅ ꯀꯅꯥꯅꯣ ꯀꯩꯅꯣ ꯏꯟꯇ꯭ꯔꯣꯗꯣ ꯑꯝꯇꯪ ꯐꯖꯅ ꯄꯤꯔꯛꯑꯣ, ꯅꯝꯕꯔꯗꯣ ꯁꯦꯚ ꯇꯧꯁꯟꯒꯦꯕ. ꯍꯥꯏꯗꯤ ꯍꯧꯖꯤꯛ ꯕꯤꯖꯤ ꯑꯣꯏꯔꯕ? ꯍꯧꯖꯤꯛ ꯍꯥꯏꯕꯤꯔꯛꯑꯣ. ꯑꯩ ꯈꯤꯇꯪ ꯅꯪꯉꯣꯟꯗ ꯀꯅꯥꯅꯣ ꯀꯩꯅꯣ ꯑꯝꯇ ꯍꯥꯏꯕꯤꯔꯛꯑꯣ. ꯑꯩ ꯅꯪꯉꯣꯟꯗ ꯅꯝꯕꯔꯗꯣ ꯁꯦꯚ ꯇꯧꯁꯟꯒꯦꯕ. ꯍꯣꯏ. ꯑꯩꯉꯣꯟꯗ ꯈꯪꯕ ꯃꯤꯔꯣ ꯅꯠꯇ꯭ꯔꯒ ꯀꯅꯥꯅꯣ ꯀꯩꯅꯣ? ꯍꯧꯖꯤꯛꯇꯤ ꯃꯇꯝ ꯐꯠꯇꯦ, ꯏꯔꯥꯡ ꯐꯠꯇꯦꯀꯣ. ꯑꯗꯨꯗꯨꯅ ꯁꯦꯡꯅ ꯉꯁꯥꯏ ꯀꯩꯅꯣ ꯍꯥꯏꯕꯤꯔꯛꯑꯣꯕ. ꯀꯅꯥꯅꯣ ꯀꯩꯅꯣ ꯀꯩ ꯂꯝꯗꯒꯤꯅꯣ, ꯀꯃꯥꯏꯅ ꯀꯩꯅꯣ ꯑꯝꯇ ꯐꯖꯅ ꯑꯝꯇꯪ ꯃꯌꯦꯛ ꯁꯦꯡꯅ ꯍꯥꯏꯕꯤꯔꯛꯑꯣꯕ. ꯑꯣ ꯍꯥꯏꯔꯛꯀꯦ. ꯁꯥꯎꯗꯤ ꯁꯥꯎꯅꯨꯀꯣ ꯏꯌꯥꯝꯕꯀꯣ. ꯁꯥꯎꯔꯣꯏ. ꯉꯁꯥꯏꯒꯤꯗꯣ ꯄ꯭ꯔꯦꯡ ꯑꯣꯏꯗꯣꯏꯅꯤ. ꯑꯩ ꯈꯪꯉꯤꯅꯦ, ꯑꯩꯁꯨ ꯌꯨꯇ꯭ꯌꯨꯕ ꯄꯥꯏꯕꯅꯤꯅ ꯑꯩꯁꯨ ꯑꯗꯨꯝ ꯈꯪꯉꯤ ꯍꯥꯏꯕ. ꯑꯗꯣ ꯅꯪ ꯄ꯭ꯔꯦꯡꯒꯤ ꯁꯥꯔꯇꯤꯐꯤꯀꯦꯠ ꯎꯔꯨꯗ꯭ꯔꯦ, ꯁꯥꯎꯅꯨꯀꯣ. ꯑꯩ ꯈꯤꯇꯪ ꯃꯥꯜꯍꯜꯂꯝꯒꯗꯕꯅꯦꯕ. ꯁꯥꯎꯗꯦ. ꯃꯃꯥꯡꯗꯤ ꯍꯥꯏꯔꯝꯃꯗꯤ ꯐꯕ. ꯀꯩꯅꯣ ꯄ꯭ꯔꯦꯡ ꯇꯧꯕ ꯍꯥꯟꯅꯗꯩ ꯍꯥꯏꯅꯕ꯭ꯔꯣ? ꯑꯗꯣ ꯅꯪ ꯀꯅꯥꯅꯣ ꯑꯝꯇ ꯍꯥꯏꯕꯤꯔꯛꯑꯣ ꯐꯖꯅ. ꯑꯩ ꯉꯁꯥꯏ ꯍꯥꯏꯈꯤꯕꯗꯨꯅꯤ, ꯁꯨꯅꯥꯏꯒꯤꯅꯤ, ꯁꯥꯏꯈꯣꯝ ꯂꯩꯀꯥꯏꯒꯤꯅꯤ. ꯁꯥꯏꯈꯣꯝ ꯂꯩꯀꯥꯏꯒꯤ. ꯑꯩ ꯅꯝꯕꯔꯁꯤꯅ ꯀꯅꯥꯗꯒꯤ ꯐꯪꯉꯤꯕ ꯅꯪꯅ? ꯑꯩ ꯅꯝꯕꯔꯁꯦ ꯍꯥꯟꯅꯗꯒꯤ ꯂꯩ ꯑꯩꯉꯣꯟꯗ. ꯑꯩ ꯈꯪꯉꯤꯕ. ꯈꯪꯕꯅꯤ. ꯍꯥꯟꯅ ꯃꯦꯁꯦꯖ ꯊꯥꯅꯔꯝꯕꯅꯤ, ꯑꯗꯨꯒ ꯑꯩ ꯈꯪꯗ꯭ꯔꯦ. ꯌꯥꯝꯅ ꯑꯩꯒꯤ ꯅꯝꯕꯔ ꯈꯪꯉꯝꯗꯕ꯭ꯔꯥ. ꯑꯩ ꯒ꯭ꯌꯥꯟ ꯇꯥꯗꯦ. ꯏꯕꯥꯅꯤꯁꯦ ꯍꯥꯟꯅ ꯎꯅ ꯇꯧꯕ꯭ꯔꯕ? ꯎꯗꯤ ꯎꯅꯗꯦꯕ, ꯑꯗꯨꯝ ꯈꯪꯗꯤ ꯈꯪꯅꯕ ꯍꯥꯏꯇꯥꯔꯦ. ꯑꯣ ꯅꯪ ꯑꯃꯨꯛꯀ ꯀꯩꯅꯣꯒꯤꯗꯨꯔꯥ? ꯕꯨꯕꯣꯟꯗ ꯑꯃꯨꯛꯀ ꯀꯩꯅꯣ ꯇꯧꯕꯗꯨꯔꯥ, ꯐꯪꯅꯕꯗꯨꯔꯥ? ꯑꯣꯏꯔ ꯃꯥꯜꯂꯦ, ꯈꯪꯗꯦ ꯀꯥꯎꯈ꯭ꯔꯦꯕꯨ. ꯅꯪ ꯃꯅꯤꯄꯨꯔꯗ ꯂꯩꯕꯗꯣ ꯅꯠꯇ꯭ꯔꯣ? ꯕꯨꯕꯣꯟ ꯀꯩꯅꯣꯗ ꯁꯨꯅꯥꯏꯒꯤ ꯑꯃꯨꯛꯀ ꯁꯥꯏꯈꯣꯝ ꯂꯩꯀꯥꯏꯒꯤ ꯍꯥꯏꯕꯗꯣ, ꯅꯪ ꯃꯅꯤꯄꯨꯔꯗ ꯂꯩꯕꯗꯣ ꯃꯗꯨ ꯑꯉꯥꯡꯗꯨꯔꯥ? ꯂꯩꯇꯦ, ꯃꯅꯤꯄꯨꯔꯗ ꯂꯩꯇꯦ ꯑꯩꯗꯤ. ꯍꯧꯖꯤꯛ ꯅꯪ ꯀꯥꯏ ꯂꯩꯔꯤꯕ? ꯑꯗꯨꯝ ꯌꯨꯝꯗ ꯂꯩꯅ. ꯁꯥꯏꯈꯣꯝ ꯂꯩꯀꯥꯏꯗ? ꯅꯪ ꯃꯃꯤꯡꯁꯤꯅ? ꯔꯣꯁꯟ. ꯃꯅꯤꯡ ꯅꯪ ꯑꯣꯏꯗꯣꯏꯅꯤꯅꯦ ꯑꯩ ꯍꯥꯏꯁꯦ, ꯁꯤꯌꯣꯔ ꯅꯪ ꯑꯣꯏꯗꯣꯏꯅꯤ. ꯑꯃꯨꯛꯀ ꯕꯨꯕꯣꯟꯗ ꯐꯪꯅꯕꯗꯨꯅ ꯑꯗꯨꯅ ꯅꯪ ꯅꯠꯇ꯭ꯔꯣꯗꯣ? ꯕꯨꯕꯣꯟꯗ ꯐꯪꯅꯒꯨꯝꯗꯤ ꯇꯧꯕꯅꯤ, ꯀꯥꯎꯔꯦ. ꯕꯨꯕꯣꯟ ꯑꯅꯤꯔꯛ ꯑꯍꯨꯝꯂꯛ ꯁꯨꯔꯝꯃꯤꯅ. ꯅꯪ ꯃꯃꯤꯡꯗꯣ ꯇ꯭ꯔꯨ ꯀꯣꯂꯔꯗ ꯃꯃꯤꯡ ꯊꯣꯛꯇꯦꯕ. ꯑꯣ ꯍꯥꯟꯅꯒꯤ ꯅꯝꯕꯔꯗꯨꯅ ꯑꯇꯣꯞꯄ, ꯁꯤꯅ ꯑꯇꯣꯞꯄꯅꯤ ꯑꯗꯨꯒꯤ. ꯑꯗꯣ ꯅꯪ ꯆꯦꯅꯦꯜꯗ ꯀꯩ ꯃꯤꯡ ꯂꯩꯒꯦ, ꯀꯩ ꯃꯤꯡꯗ? ꯔꯣꯁꯟ ꯃꯩꯇꯩ ꯕ꯭ꯂꯣꯛꯁ ꯍꯥꯏꯅ ꯂꯩꯕꯅꯦ. ꯅꯪ ꯑꯩꯉꯣꯟꯗ ꯂꯤꯡ ꯊꯥꯔꯛꯑꯣ, ꯑꯩꯒꯤ ꯋꯥꯆꯦꯞ, ꯑꯩꯒꯤ ꯍꯣꯏ ꯊꯥꯔꯛꯀꯦ. ꯑꯗꯣ ꯑꯩꯒꯤ ꯆꯦꯅꯦꯜ ꯃꯔꯝꯗ ꯀꯩ ꯀꯩꯅꯣ ꯈꯔ ꯍꯥꯏꯕꯤꯌꯨ ꯃꯌꯥꯝ. ꯑꯆꯥ. ꯃꯌꯥꯝ ꯀꯣ, ꯑꯩꯒꯤ ꯅꯨꯡꯁꯤꯔꯕ ꯕ꯭ꯔꯗꯔ ꯔꯣꯁꯟꯒꯤ ꯆꯦꯅꯦꯜꯁꯦ, ꯔꯣꯁꯟꯁꯦ ꯃꯤ ꯌꯥꯝꯅ ꯐꯕꯅꯤ. ꯔꯣꯁꯟꯒꯤ ꯈꯣꯟꯖꯦꯜꯁꯦ ꯇꯥꯕꯗ ꯃꯌꯥꯝꯅ ꯁꯥꯎꯅꯤꯡꯕ ꯂꯩꯔꯁꯨ, ꯃꯌꯥꯝ ꯉꯁꯥꯏꯒꯤ ꯁꯥꯎꯕꯒ ꯀꯥꯎꯅꯦꯕ, ꯃꯔꯝꯗꯤ ꯃꯥꯏ ꯈꯣꯟꯖꯦꯜꯁꯦ ꯇꯥꯕꯗ ꯊꯃꯣꯏꯁꯦ ꯁꯨꯝꯍꯠꯄ ꯑꯃ ꯄꯣꯛꯍꯜꯂꯦꯕꯀꯣ. ꯑꯩꯈꯣꯏꯒꯤ ꯕ꯭ꯔꯗꯔꯁꯦ ꯍꯣꯠꯅꯕ ꯌꯥꯝꯅ ꯀꯟꯕꯅꯤ, ꯁ꯭ꯇ꯭ꯔꯒꯜ ꯌꯥꯝꯅ ꯀꯟꯖꯕꯅꯤ.
ꯑꯗꯣ ꯃꯌꯥꯝ ꯄꯨꯝꯅꯃꯛꯅ ꯅꯨꯡꯁꯤꯕꯤꯗꯨꯅ ꯕ꯭ꯔꯗꯔꯒꯤ ꯆꯦꯅꯦꯜꯁꯦ ꯁꯞꯄꯣꯔꯠ ꯇꯧꯕꯤꯔꯝꯃꯣ ꯑꯩꯗꯤ ꯃꯥꯒꯤ ꯁꯕꯁꯀ꯭ꯔꯥꯏꯕꯔꯅꯤ ꯑꯩꯗꯤ ꯃꯥꯒꯤ ꯖꯍꯥ ꯃꯥꯅ ꯚꯤꯗꯤꯑꯣ ꯑꯞꯗꯦꯠ ꯄꯤꯔꯛꯄꯗ ꯑꯩꯗꯤ ꯁꯨꯝ ꯃꯇꯝ ꯈꯨꯗꯤꯡꯃꯛꯇ ꯇꯠꯇꯅ ꯑꯗꯨꯝ ꯌꯦꯡꯖꯩꯌꯦꯕꯀꯣ ꯑꯗꯣ ꯑꯩꯁꯨ ꯃꯥꯒꯤ ꯁꯕꯁꯀ꯭ꯔꯥꯏꯕꯔꯅꯤ ꯑꯗꯣ ꯃꯌꯥꯝ ꯄꯨꯝꯅꯃꯛ ꯔꯣꯁꯟꯗ ꯅꯨꯡꯁꯤꯕꯤꯗꯨꯅ ꯊꯝꯁ ꯑꯞ ꯑꯃꯁꯨꯡ ꯂꯥꯏꯛ ꯁꯤꯌꯔ ꯁꯕꯁꯀ꯭ꯔꯥꯏꯕ ꯇꯧꯁꯤꯟꯕꯤꯔꯝꯃꯣꯀꯣ ꯑꯩꯈꯣꯏꯒꯤ ꯕ꯭ꯔꯗꯔꯁꯦ ꯁꯛꯁꯨ ꯐꯖꯕꯅꯤꯀꯣ ꯈꯣꯟꯖꯦꯜꯁꯨ ꯊꯣꯛ ꯊꯣꯛ ꯂꯥꯎꯅ ꯌꯥꯝ ꯅꯨꯡꯁꯤꯕꯅꯤꯀꯣ ꯒꯥꯏꯁ ꯑꯗꯣ ꯏꯌꯥꯝꯕꯁꯦ ꯌꯥꯝ ꯐꯁꯨ ꯐꯩ ꯆꯝꯁꯨ ꯆꯝꯃꯤꯀꯣ ꯍꯥꯏꯗꯤ ꯊꯃꯣꯏꯁꯨ ꯌꯥꯝ ꯁꯦꯡꯖꯕꯅꯤ ꯑꯗꯣ ꯑꯗꯨꯝ ꯑꯩ ꯍꯥꯟꯅꯗꯤ ꯈꯪꯅꯩ ꯑꯗꯨꯝ ꯑꯗꯣ ꯑꯩꯅ ꯄ꯭ꯔꯦꯡ ꯀꯣꯜ ꯇꯧꯒꯦꯅ ꯑꯗꯨꯝ ꯈꯜꯂꯛꯄꯀꯣ ꯄ꯭ꯔꯦꯡ ꯀꯣꯜ ꯇꯧꯕ ꯅꯨꯡꯉꯥꯏꯅ ꯈꯟꯕ ꯑꯗꯣ ꯃꯥꯅꯁꯨ ꯃꯤꯉꯣꯟꯗ ꯌꯥꯝ ꯇꯧꯕꯅꯤ ꯑꯗꯨꯒꯤ ꯑꯩꯁꯨ ꯑꯝꯇ ꯇꯧꯒꯦꯅ ꯈꯟꯕ ꯑꯗꯣ ꯇꯧꯔꯦ ꯉꯁꯤꯗꯤ ꯑꯗꯨ ꯇꯧꯔ ꯃꯇꯨꯡꯗ ꯃꯥꯅ ꯌꯥꯝ ꯐꯖꯅ ꯌꯥꯝꯅꯁꯨ ꯁꯞꯄꯣꯔꯠꯁꯨ ꯇꯧꯕꯤꯕꯀꯣ ꯑꯗꯣ ꯃꯌꯥꯝ ꯑꯩꯒꯤ ꯚꯤꯗꯤꯑꯣꯁꯤ ꯃꯇꯥꯡ ꯑꯁꯤꯗ ꯂꯣꯏꯁꯤꯟꯖꯔꯒꯦꯀꯣ ꯌꯥꯝ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ